ꯐꯤꯜꯝ ꯁꯨꯇꯤꯡ ꯂꯣꯏꯔꯒ ꯃꯌꯨꯝꯗ ꯍꯟꯕꯒꯤ ꯃꯍꯨꯠ ꯃꯔꯨꯞꯀꯤꯗ ꯂꯥꯛꯂꯝꯃꯤ ꯆꯤꯡꯁꯥꯡ ꯉꯥꯟꯕꯗꯨ꯫ ꯒꯥꯔꯤꯁꯨ ꯏꯀꯣꯏ ꯀꯣꯏꯗ ꯃꯔꯨꯞꯁꯤꯒꯤ ꯀꯥ ꯇꯝꯅ ꯆꯪꯂꯛꯏ꯫ ꯌꯥꯏꯖꯤꯠꯁꯨ ꯃꯥꯒꯤ ꯀꯥ ꯑꯗꯨꯗ ꯒꯤꯇꯔ ꯑꯃꯒ ꯏꯁꯩ ꯉꯪꯗꯨꯅ ꯂꯩꯔꯝꯃꯤ꯫ ꯆꯤꯡꯁꯥꯡ ꯉꯥꯟꯕ ꯐꯠ ꯆꯪꯁꯤꯜꯂꯒ ꯃꯔꯨꯞꯁꯤꯒꯤ ꯅꯥꯀꯜꯗ ꯐꯝꯁꯤꯜꯂꯤ꯫ ꯌꯥꯏꯖꯤꯠ ꯏꯁꯩ ꯉꯪꯂꯝꯕꯗꯨ ꯂꯦꯞꯂꯒ ꯃꯔꯨꯞꯁꯤꯗ ꯑꯣꯟꯁꯤꯜꯂꯛꯇꯨꯅ, "ꯅꯪꯒꯤ ꯁꯣꯠ ꯄꯦꯠꯀꯤ ꯊꯕꯛꯁꯦ ꯍꯧꯖꯤꯛꯐꯥꯎ ꯇꯣꯛꯇꯦꯅꯦ꯫" ꯆꯤꯡꯁꯥꯡ ꯉꯥꯟꯕ ꯃꯔꯨꯞꯁꯤꯅ ꯍꯥꯏꯔꯛꯂꯤꯕꯗꯨ ꯑꯣꯟꯅ ꯇꯩꯅꯕꯗ ꯃꯥꯒꯤ ꯊꯣꯛꯄ ꯑꯃ ꯑꯣꯏꯅ ꯍꯥꯏꯔꯛꯏ, "ꯏꯃꯥꯍꯣꯏ ꯏꯆꯟꯍꯣꯏꯗꯤ ꯑꯝꯇ ꯂꯩꯍꯧꯕ ꯎꯗꯦ, ꯀꯩ ꯀꯩ ꯆꯠꯅꯈꯤꯒꯦ?" "ꯅꯦꯅꯦ ꯍꯣꯏꯗ ꯆꯠꯈꯤꯕꯅꯤ꯫ ꯑꯗꯨ ꯅꯪꯕꯨ ꯉꯁꯤ ꯁꯨꯇꯤꯡ ꯂꯩ ꯍꯥꯏꯗꯥꯏꯅꯦ?" "ꯂꯣꯏꯕꯒꯅꯤ ꯑꯩꯅ ꯅꯣꯏꯗ ꯂꯥꯛꯏꯁꯦ꯫" "ꯑꯩꯕꯨ ꯅꯪꯒꯤ ꯅꯇꯨꯔꯣ? ꯑꯁꯨꯛ ꯊꯦꯡꯉꯕꯁꯤꯗ ꯅꯪꯅ ꯅꯌꯨꯝꯗ ꯍꯟꯒꯦꯗꯤ ꯍꯥꯏꯗ꯭ꯔꯒ ꯑꯩꯒꯤꯗ ꯍꯦꯛꯇ ꯂꯥꯛꯏꯁꯦ ꯀꯩꯒꯤꯅꯣ?" ꯃꯇꯥꯎꯅ ꯉꯥꯡꯂꯤꯕꯗꯨ ꯇꯥꯗꯦ ꯆꯤꯡꯁꯥꯡ ꯉꯥꯟꯕ꯫ ꯃꯥꯒꯤ ꯑꯣꯏꯕ ꯋꯥꯈꯜꯗ ꯇꯞꯅ ꯍꯥꯏꯔꯛꯏ, "ꯑꯩ ꯍꯟꯗꯛ ꯃꯔꯛꯇꯤ ꯃꯥꯕꯨ ꯈꯪꯎ ꯎꯅꯤꯡꯕꯒꯨꯝ ꯇꯧꯏ꯫" "ꯃꯆꯥꯅꯨꯄꯤꯒ ꯂꯩꯕ꯭ꯔꯥ ꯌꯦꯡꯉꯨꯒꯦ ꯍꯥꯏꯔꯣ?" ꯆꯤꯡꯁꯥꯡ ꯉꯥꯟꯕ ꯁꯥꯎꯔꯪꯅꯅ, "ꯂꯩꯕ꯭ꯔꯥ ꯌꯦꯡꯉꯨꯒꯦ꯫ ꯂꯩꯔꯝꯃꯒꯗꯤ ꯃꯃꯥ ꯂꯧꯕ ꯐꯪꯗ꯭ꯔꯁꯨ ꯃꯆꯥꯅꯨꯄꯤꯗꯨꯗ ꯑꯣꯏꯅ ꯆꯥꯎꯕ ꯉꯥꯏꯔꯒ ꯂꯧꯒꯦ ꯇꯧꯕ꯫" ꯃꯔꯨꯞꯀꯤ ꯃꯇꯧ ꯑꯁꯤꯗ ꯌꯥꯏꯖꯤꯠꯇꯤ ꯈꯣꯟꯖꯦꯜ ꯊꯣꯛꯅ ꯅꯣꯛꯊꯣꯔꯛꯏ꯫ ꯅꯣꯛꯅ ꯅꯣꯛꯅ, "ꯆꯥꯎꯕ ꯉꯥꯏꯗ꯭ꯔꯒꯁꯨ ꯅꯪꯅ ꯑꯗꯨꯝ ꯆꯥꯎꯅꯕ ꯍꯦꯛ ꯌꯣꯛꯑꯣ ꯀꯩꯅꯣ꯫" ꯋꯥꯍꯩꯁꯦ ꯍꯥꯏꯔꯒ ꯑꯗꯨꯝ ꯃꯈꯥ ꯇꯥꯅ ꯅꯣꯛꯂꯤ꯫ ꯆꯤꯡꯁꯥꯡ ꯉꯥꯟꯕ ꯃꯔꯨꯞꯁꯤꯗ ꯃꯃꯤꯠ ꯐꯩꯅ ꯌꯦꯡꯗꯨꯅ ꯂꯩ꯫ ꯌꯥꯏꯖꯤꯠ ꯅꯣꯛꯂꯤꯕꯗꯨ ꯂꯦꯞꯂꯒ ꯑꯃꯨꯛ ꯇꯞꯅ ꯍꯥꯏꯔꯛꯏ, "ꯐꯔꯦꯁꯦ, ꯑꯗꯣ ꯅꯪ ꯃꯥꯕꯨ ꯎꯅꯕ ꯄꯥꯝꯃꯤꯔꯣ?" ꯆꯤꯡꯁꯥꯡ ꯉꯥꯟꯕ ꯁꯣꯔ ꯃꯄꯤ ꯑꯃ ꯁꯥꯡꯅ ꯍꯣꯟꯗꯣꯛꯏ꯫ "ꯑꯩꯅꯗꯤ ꯃꯥꯕꯨ ꯎꯅꯖꯅꯤꯡꯕꯅꯤ, ꯃꯥꯅꯗꯤ ꯑꯩꯕꯨ ꯈꯪꯂꯣꯏ꯫ ꯑꯗꯨꯒ ꯑꯃꯔꯣꯝꯗ ꯎꯅꯗꯕꯅꯁꯨ ꯐꯩꯗ꯫ ꯑꯩꯅ ꯃꯥꯕꯨ ꯎꯔꯒ ꯑꯩꯒꯤ ꯂꯝꯍꯦꯜꯂꯕ ꯊꯃꯣꯏꯁꯤꯅ ꯃꯥꯕꯨ ꯑꯩꯒꯤ ꯑꯣꯏꯅꯤꯡꯂꯛꯄꯁꯨ ꯌꯥꯏ꯫" "ꯅꯪꯒꯤ ꯋꯥꯔꯤꯁꯤꯗꯤ ꯑꯣꯛꯇꯕ ꯌꯥꯝ ꯃꯥꯟꯁꯤꯜꯂꯛꯀꯗꯧꯔꯦꯕꯣ꯫" ꯆꯤꯡꯁꯥꯡ ꯉꯥꯟꯕ ꯀꯩꯝꯇ ꯈꯨꯝꯗꯦ꯫ ꯌꯥꯏꯖꯤꯠꯁꯨ ꯃꯈꯥ ꯇꯥꯔꯒ ꯍꯥꯏꯔꯛꯏ, "ꯅꯪꯅ ꯇꯨꯃꯤꯟꯅ ꯌꯦꯡꯒꯦꯅ ꯈꯜꯂꯒꯁꯨ ꯃꯥꯒꯤ ꯂꯩꯐꯝ ꯈꯪꯕ ꯅꯠꯇꯦ, ꯃꯌꯨꯝꯁꯨ ꯑꯝꯇ ꯈꯪꯗꯦ꯫ ꯀꯃꯥꯏꯅ ꯇꯧꯗꯧꯔꯤꯒꯦ?" "ꯑꯗꯨꯒꯤ ꯋꯥꯗꯤ ꯌꯨꯍꯦꯟꯒꯤ ꯅꯨꯄꯤꯗ ꯍꯪꯉꯁꯨ ꯌꯥꯏ ꯀꯩꯅꯣ꯫ ꯑꯗꯣ ꯑꯩ ꯍꯪꯒꯦꯅꯗꯤ ꯈꯟꯗꯦ꯫ ꯑꯩꯅ ꯃꯥꯕꯨ ꯎꯅꯤꯡꯉꯒꯁꯨ ꯎꯗꯕꯅ ꯍꯦꯟꯅ ꯐꯩꯗ꯫" ꯌꯥꯏꯖꯤꯠ ꯍꯟꯗꯛꯇꯤ ꯁꯥꯎꯔꯪꯅꯅ, "ꯍꯩ, ꯌꯥꯔꯦ, ꯅꯪꯒꯤ ꯋꯥꯁꯦ ꯑꯩ ꯇꯥꯅꯤꯡꯉꯛꯇ꯭ꯔꯦ꯫ ꯑꯣꯏꯁꯨ ꯑꯣꯏꯔꯣꯏꯗꯕ ꯋꯥꯗꯨꯗ ꯅꯪꯅ ꯁꯨꯝ ꯈꯟꯖꯤꯜꯂꯤꯁꯤ ꯀꯩꯒꯤꯅꯣꯕ? ꯃꯤꯒꯤ ꯑꯣꯏꯈ꯭ꯔꯕꯗꯨꯒꯤ ꯋꯥꯈꯜ ꯈꯜꯂꯒ ꯂꯩꯒꯗꯣꯏ ꯁꯔꯨꯛꯄꯨꯗꯤꯅꯦ, ꯅꯪꯁꯨ ꯂꯨꯍꯣꯡꯅꯕ ꯇꯧꯁꯤ꯫ ꯏꯃꯥ ꯕꯕꯥꯁꯦ ꯑꯍꯜ ꯑꯣꯏꯁꯤꯜꯂꯛꯄꯅꯤ꯫ ꯌꯦꯡꯉꯨ, ꯆꯤꯆꯦ ꯂꯩꯔꯤꯉꯩꯗꯗꯤ ꯈꯔ ꯐꯩ꯫ ꯍꯧꯖꯤꯛꯇꯤ ꯆꯤꯆꯦꯁꯨ ꯌꯨꯝꯅꯥꯛ ꯁꯥꯒꯩ ꯑꯣꯟꯈ꯭ꯔꯦ꯫ ꯑꯗꯨꯅꯤ ꯋꯥꯁꯦ ꯌꯥꯝ ꯋꯥꯖꯔꯕꯅꯤꯀꯣ꯫ ꯅꯪ ꯋꯥꯈꯜ ꯇꯧ, ꯋꯥꯈꯜ ꯇꯧ ꯍꯥꯏꯁꯤꯅꯤ꯫" ꯆꯤꯡꯁꯥꯡꯉꯥꯟꯕ ꯁꯛꯐꯝꯗꯨ ꯈꯪꯍꯟ ꯍꯟꯖꯤꯟꯈꯤꯗꯨꯅ, "ꯊꯃꯣꯏꯁꯤꯅ ꯌꯥꯗꯦ ꯃꯥꯕꯨ ꯅꯨꯡꯁꯤꯔꯣꯏꯒꯦ ꯍꯥꯏꯕ, ꯋꯥꯈꯜꯁꯤꯅꯁꯨ ꯌꯥꯗꯦ ꯃꯥꯕꯨ ꯀꯥꯎꯔꯒꯦ ꯍꯥꯏꯕ, ꯄꯨꯛꯅꯤꯡꯁꯤꯅꯁꯨ ꯌꯥꯗꯦ ꯃꯥꯕꯨ ꯅꯤꯡꯁꯤꯡꯂꯔꯣꯏꯒꯦ ꯍꯥꯏꯕꯗꯣ꯫" ꯌꯥꯏꯖꯠ ꯃꯔꯨꯞꯀꯤ ꯂꯦꯡꯖꯨꯝꯗ ꯄꯣꯞ ꯄꯣꯞ ꯊꯥꯔꯒ ꯍꯥꯏꯔꯛꯏ, "ꯉꯥꯟꯕ, ꯑꯩ ꯈꯪꯏ ꯅꯪꯅ ꯐꯥꯎꯔꯝꯒꯗꯕꯁꯤꯡꯗꯣ꯫ ꯑꯗꯨꯕꯨ ꯑꯣꯏꯊꯣꯛꯂꯔꯣꯏꯗꯕ ꯋꯥꯈꯜꯗꯗꯤ ꯅꯪ ꯈꯜꯂꯅꯨ, ꯀꯥꯎꯊꯣꯛꯄ ꯇꯝꯃꯨ꯫ ꯅꯪꯅ ꯁꯨꯃꯥꯏꯅ ꯁꯨꯝ ꯂꯩꯕꯁꯤꯅ ꯑꯍꯜ ꯑꯣꯏꯔꯕ ꯏꯃꯥ ꯕꯕꯥꯒꯤ ꯊꯃꯣꯏꯗ ꯀꯔꯤ ꯐꯥꯎꯔꯝꯒꯅꯤ?" "ꯑꯩꯅ ꯃꯥꯕꯨ ꯅꯨꯡꯁꯤꯕ ꯍꯦꯟꯃꯟꯈꯤꯕꯅ ꯑꯣꯏꯕ ꯇꯥꯏ꯫ ꯑꯩꯅ ꯏꯗꯣꯝ ꯄꯥꯡꯗꯕ ꯑꯃꯒꯨꯝ ꯅꯨꯡꯁꯤ ꯍꯥꯏꯅ ꯃꯐꯝꯗ ꯍꯥꯏꯕ ꯐꯥꯎꯕ ꯉꯝꯈꯤꯗꯕꯗꯣ꯫ ꯑꯗꯨꯕꯨ ꯑꯩꯅ ꯃꯥꯒꯤ ꯋꯥꯈꯜ ꯀꯥꯎꯊꯣꯛꯇꯕ ꯌꯥꯗꯦ ꯍꯥꯏꯔꯒꯗꯤ ꯑꯩ ꯇꯥꯏꯕꯪ ꯑꯁꯤꯗꯒꯤ ꯂꯥꯞꯅ ꯆꯠꯈꯤꯕ ꯅꯠꯇꯅ ꯎꯄꯥꯏ ꯑꯃꯠꯇ ꯂꯩꯔꯣꯏ꯫ ꯉꯥꯟꯕ, ꯅꯪ ꯋꯥꯈꯜ ꯇꯧ, ꯀꯩꯗꯧꯔꯒꯦ? ꯏꯃꯥ ꯕꯕꯥꯒꯤ ꯈꯜꯂꯒꯅꯤ ꯑꯩꯅ ꯉꯁꯤ ꯐꯥꯎꯕ ꯍꯤꯡꯗꯨꯅ ꯂꯩꯔꯝꯂꯤꯕꯁꯦ꯫ ꯀꯩꯒꯨꯝꯕ ꯅꯠꯂꯝꯗ꯭ꯔꯒꯗꯤ ꯃꯥꯒꯤ ꯂꯨꯍꯣꯡꯕ ꯅꯨꯃꯤꯠꯇ ꯑꯣꯏꯔꯝꯒꯅꯤ ꯑꯩꯒꯤꯁꯨ ꯄꯨꯟꯁꯤꯒꯤ ꯑꯔꯣꯏꯕ ꯁꯣꯔ ꯍꯣꯟꯕ ꯅꯨꯃꯤꯠꯇꯣ꯫" ꯌꯥꯏꯖꯠꯁꯨ ꯈꯪꯏ, ꯃꯥꯒꯤ ꯃꯔꯨꯞꯁꯤꯅ ꯆꯤꯡꯂꯩꯁꯅꯥꯕꯨ ꯀꯌꯥꯒꯤ ꯃꯇꯤꯛ ꯅꯨꯡꯁꯤꯖꯩ ꯍꯥꯏꯕ꯫ ꯑꯗꯨꯕꯨ ꯑꯣꯏꯊꯣꯛꯂꯔꯣꯏꯗꯕ ꯋꯥꯈꯜ ꯑꯗꯨꯕꯨ ꯈꯜꯂꯒ ꯃꯥꯒꯤ ꯃꯔꯨꯞꯀꯤ ꯄꯨꯟꯁꯤꯅ ꯂꯩꯈꯥ ꯇꯥꯅ ꯂꯩꯕꯁꯨ ꯃꯥꯅ ꯄꯥꯝꯂꯝꯗꯦ꯫ ꯆꯤꯡꯁꯥꯡꯉꯥꯟꯕꯁꯨ ꯇꯞꯂꯤ ꯇꯞꯂꯤ ꯃꯈꯥ ꯇꯥꯏ꯫ "ꯈꯪꯗꯦꯗ ꯇꯧꯔꯤꯁꯦ, ꯑꯩꯒꯤ ꯃꯄꯣꯛꯁꯦ ꯄꯣꯛꯂꯝꯗꯕꯅ ꯍꯦꯟꯅ ꯐꯕꯖꯥꯠꯅꯤ꯫" ꯋꯥꯍꯩꯁꯤꯒ ꯏꯔꯣꯏꯅꯅ ꯃꯤꯠꯂꯨꯗꯒꯤ ꯌꯥꯝꯅ ꯂꯤꯛꯅ ꯄꯤꯔꯥꯡ ꯁꯤꯟꯊꯔꯛꯏ꯫ ꯌꯥꯏꯖꯠ ꯃꯇꯥꯎꯕꯨ ꯀꯣꯟꯁꯤꯟꯕꯤꯔꯒ, "ꯉꯥꯟꯕ, ꯅꯪ ꯑꯗꯨꯃꯥꯏꯅ ꯇꯧꯒꯅꯨꯁꯦ꯫ ꯍꯧꯈ꯭ꯔꯕ ꯂꯣꯏꯈ꯭ꯔꯕ ꯋꯥꯔꯤꯗꯨꯒꯤꯗꯃꯛꯇ ꯅꯪꯅ ꯅꯤꯟꯗꯥ ꯇꯧꯔꯒ ꯂꯩꯕꯁꯦ ꯑꯩ ꯄꯥꯝꯗꯦ꯫ ꯑꯩ ꯌꯦꯡꯕ ꯅꯨꯡꯉꯥꯏꯇꯦ꯫ ꯁꯦ, ꯑꯩ ꯍꯧꯖꯤꯛꯁꯨ ꯃꯥꯕꯨ ꯅꯨꯡꯁꯤꯔꯤ꯫" ꯅꯨꯃꯤꯗꯥꯡꯒꯤ ꯆꯥꯛ ꯇꯣꯛꯂꯕ ꯃꯇꯨꯡ ꯁꯨꯍꯦꯟꯗꯨ ꯆꯦ ꯆꯥꯡ ꯈꯔ ꯌꯦꯡꯗꯨꯅ ꯂꯩꯔꯤ꯫ ꯇꯥꯟꯖꯥꯗꯨꯗ ꯆꯤꯡꯂꯩꯁꯅꯥꯁꯨ ꯊꯕꯛ ꯂꯣꯏꯔꯗꯨꯅ ꯆꯪꯂꯛꯇꯨꯅ ꯃꯄꯨꯔꯣꯏꯕꯒꯤ ꯃꯅꯥꯛꯇ ꯐꯝꯊꯔꯒ ꯍꯥꯏꯔꯛꯏ, "ꯌꯥꯝꯕꯣꯡ, ꯑꯩ ꯀꯩꯅꯣꯝꯇ ꯍꯥꯏꯒꯦꯅꯦ꯫" ꯁꯨꯍꯦꯟ ꯀꯩꯝꯇ ꯈꯨꯝꯗꯦ, ꯃꯥꯒꯤ ꯇꯧꯐꯝ ꯊꯣꯛꯄꯗꯣ ꯑꯗꯨꯝ ꯇꯧꯗꯨꯅ ꯂꯩꯔꯤ꯫ ꯆꯤꯡꯂꯩꯁꯅꯥꯁꯨ ꯍꯥꯟꯅꯒꯤ ꯃꯇꯧꯒꯨꯝ ꯑꯗꯨꯝ ꯃꯈꯥ ꯇꯥꯏ꯫ "ꯍꯌꯦꯡꯗꯤ ꯌꯨꯝꯗ ꯆꯠꯂꯒ ꯏꯃꯥꯒ ꯕꯕꯥꯒꯗ ꯑꯩꯒꯤ ꯑꯣꯏꯔꯤꯕ ꯐꯤꯕꯝꯁꯤꯒꯤ ꯃꯔꯝꯗ ꯍꯥꯏꯔꯨꯔꯁꯦ꯫ ꯑꯗꯨꯒ ꯃꯌꯥꯝ ꯄꯨꯜꯂꯒ ꯀꯔꯤꯅ ꯐꯒꯗꯒꯦ ꯍꯥꯏꯕꯗꯣ ꯈꯟꯅꯅꯕ ꯇꯧꯁꯦ꯫" ꯁꯨꯍꯦꯟ ꯆꯤꯡꯂꯩꯁꯅꯥꯗꯗ ꯌꯦꯡꯂꯛꯇ ꯃꯥꯅ ꯇꯧꯔꯤꯕ ꯊꯕꯛ ꯑꯗꯨ ꯇꯧꯅ ꯇꯧꯅ ꯑꯗꯨꯝ ꯈꯨꯝꯂꯛꯏ꯫ "ꯑꯩ ꯍꯌꯦꯡꯗꯤ ꯊꯕꯛ ꯂꯩ, ꯑꯗꯣꯝꯅ ꯆꯠꯂꯒ ꯑꯗꯨꯝ ꯍꯥꯏꯔꯨ꯫" ꯃꯄꯨꯔꯣꯏꯕꯒꯤ ꯅꯍꯥꯟ ꯃꯈꯩꯒ ꯃꯥꯟꯅꯗꯕ ꯃꯑꯣꯡ ꯍꯣꯡꯂꯛꯂꯤꯕ ꯃꯇꯧ ꯑꯁꯤꯗ ꯆꯤꯡꯂꯩꯁꯅꯥ ꯅꯨꯡꯉꯥꯏꯖꯗꯦ꯫ ꯐꯝꯂꯝꯕꯗꯒꯤ ꯍꯧꯒꯠꯂꯒ ꯐꯃꯨꯡ ꯇꯝꯅ ꯇꯞꯅ ꯃꯈꯣꯡꯗꯣ ꯊꯥꯡꯂꯒ ꯆꯠꯈꯤ꯫ ꯁꯨꯍꯦꯟꯁꯨ ꯍꯧꯖꯤꯛꯇꯗ ꯃꯄꯨꯛꯅꯤꯡꯗ ꯇꯨꯃꯤꯟ ꯁꯣꯜꯂꯤ꯫ "ꯑꯩ ꯀꯩꯗꯧꯒꯗꯕꯅꯣ ꯈꯪꯗ꯭ꯔꯦ꯫ ꯑꯩꯕꯨ ꯏ ꯃꯇꯨꯝꯗꯒꯤ ꯆꯥꯎꯅꯕ ꯌꯣꯛꯄꯤꯔꯛꯂꯤꯕ ꯃꯁꯤꯅ ꯍꯥꯏꯔꯛꯄ ꯋꯥꯁꯨ ꯍꯦꯛ ꯇꯣꯛꯄ ꯉꯝꯗꯦ꯫ ꯑꯗꯨꯒ ꯑꯩꯅ ꯑꯩꯒꯤ ꯂꯣꯏꯅꯕꯤꯅ ꯅꯨꯡꯉꯥꯏꯔꯣꯏꯗꯕ ꯊꯕꯛꯁꯨ ꯑꯩ ꯈꯛ ꯇꯧꯅꯤꯡꯗꯦ꯫" ꯆꯤꯡꯂꯩꯁꯅꯥ ꯐꯃꯨꯡꯗ ꯇꯞꯅ ꯍꯤꯞꯊꯔꯛꯏ꯫ ꯃꯃꯤꯠꯇꯒꯤ ꯃꯄꯤꯁꯨ ꯁꯤꯟꯊꯔꯛꯂꯤ꯫ ꯃꯄꯨꯛꯅꯤꯡꯗꯁꯨ ꯑꯁꯨꯝꯅ ꯁꯣꯟꯖꯩ, "ꯌꯥꯝꯕꯨꯡꯅ ꯐꯥꯎꯕ ꯑꯩꯕꯨ ꯃꯤꯔꯥꯏꯕꯤꯔꯛꯂꯕꯗꯤ ꯑꯩ ꯈꯥꯡꯗꯨꯅ ꯂꯩꯕ ꯉꯝꯂꯣꯏ꯫ ꯇꯣꯜꯂꯤꯗꯀꯣ, ꯅꯨꯄꯤ ꯑꯣꯏꯕꯤꯒꯤ ꯃꯄꯣꯛꯁꯤ ꯑꯣꯟꯊꯣꯛꯅ ꯇꯣꯟꯈ꯭ꯔꯦꯗ꯫" ꯃꯊꯪꯒꯤ ꯑꯌꯨꯛꯅꯤ꯫ ꯁꯨꯍꯦꯟꯅ ꯊꯕꯛ ꯆꯠꯅꯅꯕ ꯊꯣꯛꯂꯛꯄꯗ ꯃꯥꯡꯒꯣꯜꯗ ꯐꯝꯗꯨꯅ ꯂꯩꯔꯝꯕ ꯁꯥꯟꯇꯤꯅ ꯍꯥꯏꯔꯛꯏ, "ꯕꯨꯡꯉꯣ, ꯅꯪ ꯑꯝꯇ ꯉꯥꯏꯈꯣ꯫" ꯁꯨꯍꯦꯟ ꯆꯠꯂꯝꯕꯗꯨ ꯂꯦꯞꯂꯒ, "ꯀꯩꯒꯤ ꯃꯁꯦ?" "ꯏꯃꯥꯁꯤꯕꯨ ꯋꯥ ꯌꯥꯝꯅ ꯉꯥꯡꯍꯟꯒꯅꯨ꯫ ꯏꯃꯨꯡ ꯑꯁꯤꯒꯤ ꯏ ꯑꯁꯦꯡꯕꯅ ꯏꯁꯨ ꯑꯣꯏꯕꯗꯣ ꯏꯃꯥꯁꯤ ꯄꯥꯝꯃꯤ꯫ ꯃꯁꯤ ꯈꯪꯅ ꯅꯪꯅ ꯊꯕꯛ ꯇꯧꯔꯛꯀꯗꯧꯕꯅꯤ꯫ ꯏꯃꯥꯁꯤꯅ ꯃꯇꯝ ꯈꯔ ꯏꯆꯥꯗ ꯄꯤꯒꯅꯤ꯫ ꯃꯗꯨꯒꯤ ꯃꯅꯨꯡꯗ ꯏꯃꯥꯁꯤꯅ ꯄꯥꯝꯂꯤꯕꯁꯦ ꯊꯕꯛ ꯑꯣꯏꯅ ꯄꯥꯡꯊꯣꯔꯛꯇꯕ ꯇꯥꯔꯒꯗꯤ ꯏꯃꯥꯁꯤꯅ ꯇꯧꯔꯛꯄ ꯊꯕꯛꯇ ꯅꯪ ꯐꯩ ꯐꯠꯇꯦ ꯍꯥꯏꯅ ꯍꯥꯏꯔꯛꯄ ꯌꯥꯔꯣꯏ꯫" "ꯃꯁꯦ, ꯋꯥꯐꯝꯁꯦ ꯑꯁꯣꯝꯒꯤ ꯏꯃꯥ ꯕꯕꯥ ꯍꯣꯏꯒꯁꯨ ꯄꯨꯟꯅ ꯇꯥꯟꯅꯈꯤꯁꯤ꯫" ꯁꯥꯟꯇꯤ ꯈꯣꯟꯖꯦꯜꯗꯨ ꯀꯟꯇꯛꯅ, "ꯀꯔꯤꯒꯤ ꯇꯥꯟꯅꯕꯅꯣ? ꯃꯈꯣꯏꯒꯤ ꯗꯔꯀꯥꯔ ꯇꯥꯗꯦ꯫ ꯃꯆꯥꯅꯨꯄꯤ ꯑꯁꯦ ꯑꯉꯥꯡ ꯈꯥꯎ ꯂꯧꯊꯣꯛꯂꯅꯤ, ꯑꯗꯨꯅ ꯃꯃꯥ ꯑꯣꯏꯕ ꯌꯥꯔꯔꯣꯏ ꯍꯥꯏꯕꯗꯨꯃꯗꯤ ꯈꯪꯍꯟꯕ ꯆꯨꯝꯃꯤ꯫ ꯑꯗꯨꯕꯨ ꯑꯩꯒꯤ ꯏꯃꯧ ꯑꯃ ꯊꯤꯕꯗ ꯃꯈꯣꯏꯅ ꯌꯥꯏ ꯌꯥꯗꯦ ꯍꯥꯏꯅꯅꯦ ꯊꯤꯡꯕꯁꯨ ꯌꯥꯔꯣꯏ꯫" "ꯃꯁꯦ꯫" "ꯌꯥꯔꯦ, ꯌꯥꯔꯦ, ꯅꯪꯒꯤ ꯊꯕꯛꯇꯣ ꯑꯗꯨ ꯍꯥꯟꯅ ꯆꯠꯂꯨꯔ ꯆꯠꯂꯣ꯫" ꯁꯨꯍꯦꯟꯁꯨ ꯃꯈꯥ ꯇꯥꯔꯝꯗ ꯆꯠꯈꯤ꯫ ꯉꯁꯥꯏꯗꯒꯤ ꯃꯅꯦꯝꯒ ꯃꯄꯨꯔꯣꯏꯕꯒꯅ ꯁꯥꯟꯅꯔꯤꯕ ꯋꯥꯔꯤꯁꯤꯡ ꯑꯗꯨ ꯆꯤꯡꯂꯩꯁꯅꯥꯁꯨ ꯊꯣꯡꯖꯤꯜ ꯃꯔꯨꯝꯗꯒꯤ ꯂꯣꯟꯅ ꯇꯥꯔꯝꯃꯤ꯫ ꯃꯤꯠꯂꯨꯗꯒꯤ ꯄꯤꯔꯥꯡꯁꯨ ꯊꯤꯡꯕ ꯌꯥꯗ ꯑꯇꯠ ꯑꯈꯝ ꯂꯩꯇꯅ ꯁꯤꯟꯊꯔꯛꯏ꯫ ꯄꯨꯛꯅꯤꯡꯗꯁꯨ ꯇꯨꯃꯤꯟ, "ꯌꯥꯝꯕꯨꯡꯕꯨ ꯐꯥꯖꯤꯟ ꯄꯨꯟꯁꯤꯟꯗꯨꯅ ꯊꯝꯕꯒꯤ ꯊꯧꯅꯥꯗꯣ ꯑꯩꯒꯤ ꯏꯄꯥꯝꯗ ꯂꯩꯇ꯭ꯔꯦꯀꯣ꯫" ꯅꯨꯃꯤꯠꯇꯨꯒꯤ ꯅꯨꯡꯊꯤꯜꯗꯣ ꯆꯤꯡꯂꯩꯁꯅꯥ ꯃꯄꯥꯝꯗ ꯆꯠꯅꯅꯕꯒꯤꯗꯃꯛ ꯂꯣꯏꯁꯤꯜꯂꯒ ꯊꯣꯛꯂꯛꯏ꯫ ꯃꯅꯦꯝꯒꯤ ꯀꯥꯗ ꯆꯪꯂꯛꯂꯒ, "ꯏꯃꯥꯁꯦ, ꯑꯩ ꯌꯨꯝ ꯐꯥꯎꯗ ꯆꯠꯂꯨꯈꯤꯒꯦ꯫" "ꯆꯠꯅꯤꯅ ꯆꯠꯂꯗꯤ ꯅꯨꯡꯉꯥꯏꯕ ꯄꯥꯎ ꯄꯨꯔꯒ ꯍꯜꯂꯛꯎ꯫" ꯆꯤꯡꯂꯩꯁꯅꯥ ꯀꯩꯝꯇ ꯈꯨꯝꯂꯝꯗꯦ꯫ ꯃꯥꯒꯤ ꯒꯥꯔꯤ ꯃꯆꯥꯗꯨ ꯊꯧꯗꯣꯛꯂꯒ ꯃꯄꯥꯝ ꯇꯝꯅ ꯂꯥꯛꯂꯝꯃꯤ꯫ ꯆꯤꯡꯂꯩꯁꯅꯥꯅ ꯃꯄꯥꯝꯒꯤ ꯂꯩꯔꯛ ꯑꯗꯨꯗ ꯊꯧꯖꯤꯜꯂꯛꯄꯒ, ꯀꯥꯔ ꯑꯃꯅ ꯊꯧꯗꯣꯔꯛꯄꯒ ꯃꯄꯥ ꯃꯄꯥ ꯆꯥꯅꯗꯨꯅ ꯊꯦꯡꯖꯤꯟꯅꯩ꯫ ꯆꯤꯡꯂꯩꯁꯅꯥꯁꯨ ꯒꯥꯔꯤꯗꯨꯅꯤ ꯀꯩꯅꯤ ꯄꯨꯟꯅ ꯇꯨꯁꯤꯟꯃꯤꯟꯅꯩ꯫ ꯀꯥꯔ ꯊꯧꯔꯤꯕ ꯅꯨꯄꯥ ꯑꯗꯨꯁꯨ ꯄꯥꯈꯠꯅ ꯀꯨꯝꯊꯔꯛꯏ꯫ ꯀꯥꯔꯗꯒꯤ ꯍꯦꯛ ꯀꯨꯝꯊꯔꯛꯄꯒ ꯈꯣꯡꯊꯥꯡ ꯂꯥꯎꯅ ꯊꯥꯡꯂꯒ ꯄꯥꯈꯠꯂꯞ ꯇꯧꯅ ꯆꯪꯁꯤꯜꯂꯛꯇꯨꯅ ꯍꯥꯏꯔꯝꯃꯤ, "ꯀꯩꯝ ꯁꯣꯛꯀꯦ?" ꯒꯥꯔꯤꯁꯤꯡꯗꯨ ꯌꯥꯝ ꯀꯟꯅ ꯊꯧꯔꯛꯄ ꯑꯣꯏꯗꯕꯅ ꯁꯥꯐꯨ ꯀꯟꯅ ꯊꯦꯡꯖꯤꯟꯈꯤꯕꯁꯨ ꯑꯣꯏꯗꯕꯒꯤ ꯀꯩꯝꯇ ꯊꯤꯅꯗꯤ ꯁꯣꯛꯂꯝꯗꯦ꯫ ꯑꯗꯨꯕꯨ ꯅꯣꯡ ꯆꯨꯈꯤꯕꯒꯤ ꯂꯝꯕꯤꯗꯨ ꯆꯣꯠꯂꯤ ꯆꯣꯠꯂꯤ ꯇꯧꯕꯗꯨꯗ ꯆꯤꯡꯂꯩꯁꯅꯥꯒꯤ ꯃꯐꯤꯗꯨꯗꯤ ꯂꯩꯈꯣꯝ ꯑꯣꯏ ꯏꯁꯤꯡ ꯑꯣꯏ ꯈꯔꯗꯤ ꯆꯣꯠꯂꯝꯃꯤ꯫ ꯅꯨꯄꯥꯗꯨꯅ ꯍꯥꯏꯔꯤꯕꯗꯨ ꯇꯥꯔꯗꯨꯅ ꯆꯤꯡꯂꯩꯁꯅꯥꯁꯨ ꯇꯞꯅ ꯈꯨꯝꯂꯛꯏ, "ꯈꯣꯡꯁꯦ ꯌꯥꯝ ꯅꯥꯏ꯫" ꯇꯨꯔꯤꯕꯗꯨꯗꯒꯤ ꯍꯧꯒꯠꯂꯛꯄꯗꯤ ꯅꯠꯇ꯭ꯔꯤ, ꯃꯃꯥꯏꯗꯨꯁꯨ ꯅꯣꯡꯈꯠꯂꯛꯄ ꯅꯠꯇ꯭ꯔꯤ꯫ ꯅꯨꯄꯥꯗꯨꯁꯨ ꯇꯨꯗꯨꯅ ꯂꯩꯔꯤꯕ ꯆꯤꯡꯂꯩꯁꯅꯥꯒꯤ ꯒꯥꯔꯤꯗꯨ ꯍꯥꯟꯅ ꯂꯧꯈꯠꯄꯤꯔꯝꯃꯤ꯫ ꯇꯟꯖꯥꯗꯨꯗ ꯂꯝꯕꯤꯁꯨ ꯃꯤ ꯏꯇꯥꯛ ꯇꯥꯏ꯫ ꯃꯅꯨꯡ ꯈꯔ ꯆꯪꯁꯤꯟꯕ ꯃꯐꯝꯒ ꯑꯣꯏꯕꯒ ꯃꯈꯣꯏꯅ ꯀꯟꯅ ꯊꯦꯡꯖꯤꯟꯅꯕꯁꯨ ꯅꯠꯇꯕꯅꯤꯅ ꯒꯥꯔꯤ ꯊꯦꯡꯖꯤꯟꯕꯒꯤ ꯃꯈꯣꯟꯗꯨꯁꯨ ꯇꯥꯅꯗ꯭ꯔ ꯃꯥꯜꯂꯤ꯫ ꯀꯅꯥꯁꯨ ꯌꯨꯝꯗꯒꯤ ꯊꯣꯛꯅꯔꯛꯇꯦ꯫ ꯒꯥꯔꯤꯗꯨ ꯍꯨꯒꯠꯄ ꯂꯣꯏꯔꯗꯨꯅ ꯐꯝꯗꯨꯅ ꯂꯩꯔꯤꯕꯤ ꯆꯤꯡꯂꯩꯁꯅꯥꯒꯤ ꯃꯅꯥꯛꯇ ꯐꯝꯊꯔꯦ꯫ "ꯈꯣꯡꯗꯣ ꯌꯥꯝ ꯅꯥꯔꯒꯗꯤ ꯍꯣꯁꯄꯤꯇꯥꯜ ꯆꯠꯅꯕ ꯇꯧꯁꯤꯔꯥ?" ꯆꯤꯡꯂꯩꯁꯅꯥ ꯆꯩꯅꯥꯗꯨ ꯈꯥꯡꯅ ꯈꯥꯡꯅ ꯂꯩꯁꯥꯔꯤꯉꯩꯒꯤ ꯃꯤꯍꯨꯟꯗꯨ ꯂꯥꯛꯇꯨꯅ ꯎꯞꯂꯝꯕ ꯍꯦꯜꯃꯦꯠꯇꯨ ꯐꯠ ꯂꯧꯊꯣꯛꯂꯒ ꯁꯥꯎꯔꯪꯅꯅ ꯍꯥꯏꯔꯛꯏ, "ꯍꯦ, ꯇꯨꯔꯒ ꯂꯩꯔꯤꯕ ꯑꯩꯁꯦ ꯍꯥꯟꯅ ꯍꯧꯒꯠꯀꯦꯗꯤ ꯍꯥꯏꯗ꯭ꯔꯒ ꯒꯥꯔꯤꯁꯦ ꯍꯥꯟꯅ ꯍꯨꯒꯠꯂꯤꯅꯦ꯫ ꯑꯉꯥꯎꯕꯁꯤꯗꯤ!" ꯑꯁꯤ ꯍꯥꯏꯔꯒ ꯃꯃꯥꯏꯗꯨ ꯈꯪꯅꯣꯟ ꯅꯣꯟꯈꯠꯂꯛꯄꯅꯤ꯫ ꯑꯗꯨꯕꯨ ꯃꯃꯥꯡꯗ ꯅꯛꯅ ꯈꯨꯎ ꯉꯥꯛꯇꯨꯅ ꯐꯝꯂꯝꯂꯤꯕ ꯅꯨꯄꯥꯗꯨ ꯎꯕꯗ ꯃꯥꯅ ꯉꯥꯡꯈ꯭ꯔꯤꯕ ꯈꯣꯟꯗꯥꯗꯨ ꯏꯀꯥꯏꯕꯅ ꯂꯣꯏꯔꯦ꯫ ꯆꯩꯅꯥꯒ ꯂꯣꯏꯅ ꯀꯥꯎꯈꯤ꯫ ꯃꯄꯨꯛꯅꯤꯡꯗꯁꯨ ꯑꯁꯨꯝꯅ ꯈꯜꯂꯤ, "ꯀꯩꯅꯣ, ꯁꯨꯄꯔꯁ꯭ꯇꯥꯔꯁꯦ ꯑꯃꯨꯛ ꯑꯣꯏꯔꯒ ꯂꯩꯔꯝꯃꯤ꯫ ꯀꯩꯅꯣ, ꯑꯩꯕꯨ ꯃꯪꯂꯣ ꯇꯥꯏꯕꯪꯂꯣ ꯇꯧꯏꯁꯤꯕꯣ?" ꯆꯤꯡꯁꯥꯡꯉꯥꯟꯕꯁꯨ ꯉꯁꯥꯏ ꯃꯈꯩꯗꯤ ꯇꯨꯔꯤꯕ ꯅꯨꯄꯤꯁꯤ ꯀꯅꯥꯅꯣ ꯀꯔꯤꯅꯣ ꯈꯪꯂꯨꯗꯕꯅꯤ꯫ ꯃꯃꯥꯏꯗꯨ ꯅꯣꯟꯊꯗꯨꯅ ꯂꯩꯕꯒ ꯍꯦꯜꯃꯦꯠꯁꯨ ꯎꯞꯄꯒ ꯈꯪꯂꯨꯗꯕꯅꯤ꯫ ꯑꯗꯨꯕꯨ ꯍꯧꯖꯤꯛꯇꯗ ꯈꯪꯂꯦ, ꯅꯨꯄꯤꯁꯤꯗꯤ ꯃꯥꯒꯤ ꯊꯃꯣꯏꯗ ꯅꯥꯏꯇꯣꯝ ꯁꯥꯠꯂꯤꯕꯤ ꯂꯩꯔꯥꯡꯗꯨꯅꯤ ꯍꯥꯏꯕꯗꯨ꯫ ꯉꯥꯏꯍꯥꯛꯇꯪ ꯑꯗꯨꯗ ꯆꯤꯡꯁꯥꯡꯉꯥꯟꯕ ꯇꯧꯐꯝ ꯈꯪꯗꯦ, ꯇꯨꯃꯤꯟ ꯅꯨꯄꯤ ꯑꯁꯤꯗ ꯌꯦꯡꯗꯨꯅ ꯂꯩꯔꯦ꯫ ꯆꯤꯡꯂꯩꯁꯅꯥꯁꯨ ꯏꯀꯥꯏꯕꯅ ꯃꯃꯥꯏꯗꯨ ꯅꯣꯟꯊꯗꯨꯅ ꯂꯩ꯫ ꯑꯗꯨꯝꯅ ꯂꯩꯔꯝꯕꯗꯒꯤ ꯇꯞꯅ ꯍꯧꯒꯠꯂꯛꯏ꯫ ꯆꯤꯡꯁꯥꯡꯉꯥꯟꯕꯁꯨ ꯆꯤꯡꯂꯩꯁꯅꯥꯅ ꯍꯧꯒꯠꯂꯤꯕꯗꯨ ꯃꯇꯦꯡ ꯄꯥꯡꯒꯦ ꯍꯥꯏꯅ ꯇꯧꯔꯦ꯫ ꯃꯇꯧꯗꯨ ꯈꯪꯂꯒ ꯆꯤꯡꯂꯩꯁꯅꯥꯅ, "ꯌꯥꯔꯅꯤ꯫" ꯆꯤꯡꯁꯥꯡꯉꯥꯟꯕꯁꯨ ꯆꯤꯡꯂꯩꯁꯅꯥꯕꯨ ꯍꯥꯟꯅ ꯃꯁꯛ ꯈꯪꯗꯕ ꯑꯃꯒꯨꯝ ꯑꯗꯨꯝ ꯇꯧꯔꯝꯃꯤ꯫ "ꯈꯣꯡ ꯅꯠꯇꯕ ꯑꯇꯩ ꯑꯇꯩꯗꯤ ꯀꯗꯥꯏ ꯁꯣꯛꯀꯦ?" "ꯈꯨꯎꯁꯦ ꯈꯔ ꯅꯥꯏ, ꯈꯨꯎ ꯐꯥꯠꯂꯝꯒꯗꯧꯕ ꯃꯥꯜꯂꯤ꯫" "ꯑꯗꯨꯗꯤ ꯍꯣꯁꯄꯤꯇꯥꯜ ꯐꯥꯎꯗꯪ ꯆꯠꯂꯒ ꯌꯦꯡꯊꯣꯛꯎꯔꯁꯤꯔꯥ?" ꯑꯁꯤ ꯍꯥꯏꯔꯒ ꯆꯤꯡꯂꯩꯁꯅꯥꯗ ꯑꯃꯨꯛ ꯌꯦꯡꯂꯛꯏ꯫ ꯃꯈꯨꯠ ꯈꯨꯅꯤꯡꯗꯁꯨ ꯍꯨꯕꯥꯠꯄꯒꯤ ꯏ ꯈꯔ ꯊꯣꯛꯂꯤꯕꯗꯨ ꯎꯕꯗ, "ꯑꯦ, ꯈꯨꯅꯤꯡꯁꯨ ꯁꯣꯛꯑꯦꯅꯦ ꯇꯧꯔꯤꯁꯦ꯫" ꯆꯤꯡꯁꯥꯡꯉꯥꯟꯕꯅ ꯑꯗꯨꯝꯅ ꯍꯥꯏꯔꯛꯄꯗꯨ ꯎꯕꯗ ꯃꯈꯨꯠ ꯈꯨꯅꯤꯡꯗꯨꯗ ꯌꯦꯡꯂꯝꯃꯤ, ꯑꯗꯨꯒ ꯇꯞꯅ, "ꯌꯥꯝ ꯀꯟꯅ ꯁꯣꯛꯄꯁꯨ ꯅꯠꯇꯦ, ꯍꯣꯁꯄꯤꯇꯥꯜ ꯆꯠꯇ꯭ꯔꯁꯨ ꯌꯥꯔꯅꯤꯗ, ꯌꯨꯝꯁꯨ ꯂꯥꯞꯇ꯭ꯔꯤ, ꯏꯅꯛ ꯅꯛꯏ꯫" ꯑꯁꯤ ꯍꯥꯏꯔꯒ ꯃꯈꯥꯗ ꯇꯨꯁꯤꯜꯂꯨꯕꯒꯤ ꯏꯁꯤꯡ ꯑꯣꯏ ꯀꯩ ꯑꯣꯏ ꯃꯐꯤꯗ ꯇꯩꯔꯤꯕꯁꯤꯡꯗꯨ ꯃꯈꯨꯠꯅ ꯍꯥꯏꯐꯦꯠ ꯇꯩꯊꯣꯛꯏ꯫ ꯃꯇꯧꯁꯤꯗ ꯆꯤꯡꯁꯥꯡꯉꯥꯟꯕꯅ ꯃꯥꯒꯤ ꯈꯣꯡꯒ꯭ꯔꯥꯎ ꯄꯣꯀꯦꯠꯇꯒꯤ ꯍꯦꯡꯀꯔꯆꯤꯐꯇꯨ ꯂꯧꯊꯣꯛꯂꯒ ꯄꯤꯔꯛꯏ꯫ "ꯁꯦ, ꯁꯤꯅ ꯇꯩꯊꯣꯛꯄꯤꯌꯨ꯫" "ꯌꯥꯔꯅꯤꯗ꯫" "ꯍꯣꯁꯄꯤꯇꯥꯜ ꯆꯠꯁꯦ ꯍꯥꯏꯕꯁꯨ ꯌꯥꯗꯦ, ꯑꯗꯨꯒ ꯁꯤꯁꯨ ꯌꯥꯗ꯭ꯔꯒꯗꯤ ꯑꯩ ꯌꯥꯝ ꯅꯨꯡꯉꯥꯏꯔꯔꯣꯏ꯫" ꯆꯤꯡꯁꯥꯡꯉꯥꯟꯕ ꯋꯥꯍꯩꯁꯤꯗ ꯆꯤꯡꯂꯩꯁꯅꯥꯁꯨ ꯅꯨꯡꯉꯥꯏꯇ꯭ꯔꯗꯨꯅ ꯍꯦꯡꯀꯔꯆꯤꯐꯇꯨ ꯂꯧꯔꯒ ꯇꯩꯊꯣꯛꯂꯝꯃꯤ꯫ ꯆꯤꯡꯁꯥꯡꯉꯥꯟꯕ ꯋꯥꯗꯨ ꯇꯞꯅ ꯃꯈꯥ ꯇꯥꯏ꯫ "ꯑꯩꯅ ꯒꯥꯔꯤ ꯊꯧꯅ ꯊꯧꯅ ꯐꯣꯟ ꯃꯦꯠꯂꯨꯕꯗꯒꯤ ꯏꯆꯟ ꯂꯥꯛꯄꯗꯨ ꯎꯍꯧꯗꯕꯗꯒꯤ ꯇꯧꯈꯤꯕꯅꯤ꯫ ꯑꯩꯒꯤ ꯑꯁꯣꯏꯕꯗꯨꯅ ꯏꯆꯟꯕꯨ ꯁꯣꯏ ꯇꯧꯔꯤꯁꯦ꯫ ꯑꯗꯨꯒꯤꯗꯃꯛꯇꯗꯤ ꯑꯩꯕꯨ ꯉꯥꯛꯄꯤꯌꯨꯀꯣ꯫" ꯆꯤꯡꯂꯩꯁꯅꯥ ꯏꯇꯞ ꯇꯞꯅ, "ꯗꯥ ꯆꯤꯡꯁꯥꯡꯉꯥꯟꯕ ꯈꯛꯇꯅ ꯁꯣꯏꯕ ꯅꯠꯇꯦꯗ꯫ ꯑꯩꯅꯁꯨ ꯒꯥꯔꯤ ꯊꯧꯅ ꯊꯧꯅ ꯋꯥꯈꯜ ꯑꯃꯗ ꯂꯩꯔꯨꯕꯗꯒꯤ ꯁꯣꯏꯈꯤꯕꯅꯤ꯫" ꯇꯟꯖꯥꯗꯨꯗ ꯅꯣꯡꯁꯨ ꯃꯀꯨꯞ ꯃꯀꯨꯞ ꯇꯥꯕ ꯍꯧꯔꯛꯏ꯫ ꯆꯤꯡꯁꯥꯡꯉꯥꯟꯕ ꯀꯩꯝꯇ ꯈꯨꯝꯂꯛꯇꯦ꯫ ꯃꯥ ꯃꯐꯝ ꯑꯗꯨꯗ ꯀꯨꯏꯅꯁꯨ ꯂꯩꯊꯅꯤꯡꯕ ꯐꯥꯎꯗꯦ꯫ ꯃꯥꯒꯤ ꯑꯣꯏꯕ ꯐꯪꯍꯧꯗ꯭ꯔꯕꯤ ꯅꯨꯡꯁꯤꯕꯤ ꯃꯥꯒꯤ ꯃꯅꯥꯛꯇ ꯀꯨꯏꯅ ꯄꯟꯊꯗꯨꯅ ꯂꯩꯅꯤꯡꯕ ꯐꯥꯎꯗ꯭ꯔꯦ꯫ ꯑꯗꯨꯕꯨ ꯐꯅ ꯑꯣꯏꯗꯨꯅꯁꯨ ꯃꯐꯝꯁꯤꯗ ꯍꯦꯛ ꯍꯨꯟꯗꯣꯛꯂꯝꯂꯒ ꯆꯠꯄꯁꯨ ꯄꯥꯝꯗꯦ꯫ ꯑꯗꯨꯅ ꯇꯞꯅ, "ꯅꯪ ꯒꯥꯔꯤꯁꯦ ꯊꯧꯕ ꯉꯝꯗꯣꯏꯔꯣ? ꯉꯝꯃꯣꯏꯗꯧꯕ ꯑꯣꯏꯔꯒꯗꯤ ꯑꯩ ꯊꯤꯜꯂꯝꯃꯒꯦ꯫ ꯅꯣꯡꯁꯨ ꯇꯥꯕ ꯍꯧꯔꯛꯑꯦ ꯇꯧꯔꯤꯁꯦ꯫" "ꯑꯗꯨꯒꯤꯗꯤ ꯌꯥꯅꯤꯗ꯫ ꯅꯣꯡꯁꯤꯕꯨꯗꯤ ꯀꯟꯁꯤꯜꯂꯛꯇ꯭ꯔꯤꯉꯩꯗ ꯌꯨꯝ ꯌꯧꯕ ꯅꯪꯅꯤ꯫ ꯑꯗꯨꯒ ꯔꯦꯟꯀꯣꯠꯁꯨ ꯌꯥꯎꯔꯛꯏ꯫" ꯆꯤꯡꯁꯥꯡꯉꯥꯟꯕꯅ ꯐꯠ ꯑꯃꯨꯛ ꯁꯝꯖꯤꯜꯂꯛꯏ꯫ "ꯑꯗꯨꯗꯤ ꯑꯩ ꯑꯃꯨꯛ ꯆꯠꯂꯨꯈꯤꯒꯦꯀꯣ꯫ ꯏꯆꯟꯁꯨ ꯐꯖꯅ ꯆꯠꯂꯨꯔꯣ꯫" "ꯑꯍꯣꯏ꯫" ꯄꯟꯊꯗ ꯒꯥꯔꯤꯗ ꯀꯥꯈꯠꯂꯒ ꯊꯨꯅ ꯌꯥꯡꯅ ꯊꯧꯔꯒ ꯆꯠꯈ꯭ꯔꯦ꯫ ꯆꯤꯡꯂꯩꯁꯅꯥꯁꯨ ꯆꯠꯈ꯭ꯔꯤꯕ ꯅꯨꯄꯥ ꯑꯁꯤꯒꯤ ꯃꯥꯏꯀꯩ ꯑꯗꯨꯗ ꯌꯦꯡꯂꯒ ꯃꯆꯤꯟꯗ ꯇꯞꯅ ꯁꯣꯜꯍꯧꯏ꯫ "ꯌꯥꯝ ꯆꯝꯃꯤ꯫ ꯃꯁꯥꯗ ꯄꯣꯡꯊꯣꯛꯄ ꯆꯥꯎꯊꯣꯛꯄ ꯑꯝꯇ ꯂꯩꯇꯦ꯫ ꯉꯁꯤꯈꯛ ꯊꯦꯡꯅꯕ ꯃꯤꯗꯁꯨ ꯑꯗꯨꯝ ꯐꯖꯅ ꯂꯣꯏꯅꯕ ꯍꯩ꯫ ꯐꯤꯜꯝꯗ ꯈꯛ ꯅꯠꯇ꯭ꯔꯦ ꯃꯥꯗꯤ ꯑꯐꯕ ꯇꯧꯔꯤꯁꯦ꯫" ꯑꯗꯨꯗꯒꯤ ꯃꯥꯁꯨ ꯃꯥꯒꯤ ꯒꯥꯔꯤ ꯃꯆꯥꯗꯨ ꯊꯧꯔꯒ ꯃꯄꯥꯝ ꯇꯝꯅ ꯂꯥꯛꯏ꯫ ꯆꯤꯡꯁꯥꯡꯉꯥꯟꯕꯅ ꯃꯌꯨꯝ ꯍꯦꯛ ꯌꯧꯕꯒ ꯃꯥꯒꯤ ꯀꯥꯗ ꯄ꯭ꯔꯕꯞ ꯀꯥꯔꯛꯂꯒ ꯐꯃꯨꯡꯗ ꯉꯦꯛ ꯐꯝꯊꯩ꯫ ꯃꯃꯤꯠꯇꯁꯨ ꯎꯔꯛꯏ ꯆꯤꯡꯂꯩꯁꯅꯥꯒꯤ ꯁꯛꯇꯝꯗꯨ꯫ ꯈꯪꯍꯧꯗ ꯃꯥꯏꯊꯣꯡꯗ ꯃꯣꯃꯣꯟ ꯃꯤꯅꯣꯛ ꯇꯥꯡꯖꯔꯛꯏ꯫ ꯑꯗꯨꯕꯨ ꯊꯪꯅꯕ ꯃꯤꯀꯨꯞꯇ ꯃꯣꯃꯣꯟ ꯅꯣꯛꯂꯝꯕ ꯃꯥꯏꯊꯣꯡ ꯑꯗꯨ ꯈꯪꯍꯟ ꯍꯟꯖꯤꯟꯈ꯭ꯔꯒ ꯅꯨꯡꯉꯥꯏꯇ ꯁꯣꯟꯊꯥꯡꯅꯅ ꯍꯥꯏꯔꯛꯂꯝꯃꯤ꯫ "ꯅꯪꯕꯨ ꯎꯖꯅꯤꯡꯕꯗꯨꯗꯤ ꯃꯄꯨ ꯃꯥꯅ ꯆꯥꯟꯕꯤꯗꯨꯅ ꯎꯖꯕ ꯐꯪꯖꯔꯦ꯫ ꯑꯗꯨꯕꯨ ꯑꯁꯨꯝꯅ ꯑꯩꯒ ꯊꯦꯡꯅꯔꯒ ꯅꯪꯅ ꯈꯨꯗꯣꯡꯊꯤꯕ ꯇꯥꯒꯗꯕ ꯑꯣꯏꯔꯒꯗꯤ ꯃꯄꯣꯛꯁꯤꯃꯒꯤ, ꯄꯨꯟꯁꯤꯁꯤꯃꯒꯤ ꯅꯪꯒ ꯊꯦꯡꯅꯗꯕꯅ ꯍꯦꯟꯅ ꯐꯩ꯫ ꯑꯩꯅ ꯅꯪꯕꯨ ꯅꯨꯡꯉꯥꯏꯕ ꯈꯛꯇꯃꯛ ꯑꯣꯏꯍꯟꯅꯤꯡꯏ꯫ ꯑꯋꯥꯕ ꯍꯥꯏꯕꯗꯣ ꯃꯥꯌꯣꯛꯅꯍꯟꯅꯤꯡꯗꯦ꯫" ꯅꯤꯡꯁꯥ ꯁꯣꯔ ꯑꯃ ꯍꯣꯟꯗꯣꯛꯂꯒ ꯃꯈꯥ ꯇꯥꯅ ꯍꯥꯏꯔꯛꯏ꯫ "ꯅꯪꯅꯗꯤ ꯈꯪꯂꯝꯂꯣꯏꯀꯣ, ꯑꯩꯁꯦ ꯅꯪꯒꯤ ꯅꯨꯡꯁꯤꯕꯗ ꯉꯥꯎꯔꯕ ꯃꯤꯁꯛ ꯑꯃꯅꯤ ꯍꯥꯏꯕꯁꯦ꯫ ꯑꯗꯨꯕꯨ ꯍꯧꯖꯤꯛꯇꯤ ꯈꯪꯂꯨꯕꯒꯤꯁꯨ ꯀꯥꯟꯅꯕ ꯂꯩꯔꯔꯣꯏ꯫" ꯁꯣꯝꯗ ꯆꯤꯡꯂꯩꯁꯅꯥꯁꯨ ꯃꯄꯥꯝ ꯌꯧꯔꯗꯨꯅ ꯒꯥꯔꯤꯗꯨ ꯁꯨꯃꯥꯡꯗ ꯈꯥꯝꯂꯝꯂꯒ ꯏꯃꯨꯡꯗ ꯃꯃꯥꯕꯨ ꯀꯧꯔꯒ ꯆꯪꯂꯛꯏ꯫ "ꯏꯃꯥ! ꯑꯍꯣꯏ ꯏꯃꯥ!" ꯏꯕꯦꯆꯥꯁꯨ ꯃꯆꯥꯅ ꯀꯧꯔꯤꯕꯗꯨ ꯇꯥꯔꯗꯨꯅ ꯍꯣꯕꯦ ꯍꯣꯕꯦ ꯊꯣꯛꯂꯛꯂꯒ, "ꯍꯩꯃꯥ, ꯍꯩꯃꯥ, ꯏꯆꯥ ꯂꯥꯛꯂꯦꯗꯅ, ꯏꯕꯨꯡꯉꯣꯗꯤ ꯌꯥꯎꯔꯛꯇꯕ꯭ꯔꯣ?" ꯅꯠꯇꯦ ꯏꯃꯥ꯫" "ꯃꯥ, ꯅꯐꯤ ꯅꯔꯣꯜꯒꯗꯨꯅ ꯀꯩꯗꯧꯔꯤꯕ? ꯏꯆꯣꯠ ꯆꯣꯠꯂꯤꯗꯨꯅ?" ꯆꯤꯡꯂꯩꯁꯅꯥꯁꯨ ꯑꯁꯦꯡꯕꯗꯣ ꯍꯥꯏꯔꯛꯂꯝꯗꯦ꯫ "ꯂꯩꯅꯥꯡ ꯈꯔ ꯇꯩꯔꯤꯁꯤꯗꯤ ꯏꯇꯣꯝꯇ ꯂꯝꯕꯤꯗ ꯁꯤꯠꯂꯤꯅꯤ꯫ ꯑꯗꯒꯤ ꯅꯣꯡ ꯃꯀꯨꯞ ꯃꯀꯨꯞ ꯆꯨꯕꯒ ꯐꯤꯔꯣꯜꯁꯨ ꯂꯣꯏꯅ ꯆꯣꯠꯂꯦ꯫" "ꯍꯩꯃꯥ, ꯅꯁꯥꯗꯤ ꯀꯩꯝꯇ ꯁꯣꯛꯇꯕ꯭ꯔꯣ ꯊꯣꯏꯕꯤ ꯅꯪꯕꯣ?" "ꯁꯣꯛꯇꯦ ꯏꯃꯥ꯫" "ꯐꯔꯦ ꯐꯔꯦ, ꯑꯗꯨꯗꯤ ꯅꯪ ꯀꯥꯗ ꯆꯪꯂꯒꯅꯦ, ꯅꯐꯤꯗꯣ ꯑꯀꯪꯕ ꯑꯃ ꯍꯣꯡꯗꯣꯛꯂꯨꯆꯣ꯫ ꯏꯃꯥ ꯀꯣꯐꯤ ꯁꯦꯝꯕꯤꯔꯝꯒꯦꯀꯣ꯫" ꯆꯤꯡꯂꯩꯁꯅꯥꯁꯨ ꯃꯈꯥ ꯇꯥꯔꯝꯗ ꯃꯥꯒꯤ ꯀꯥꯗ ꯆꯪꯈ꯭ꯔꯦ꯫ ꯏꯕꯦꯆꯥꯁꯨ ꯆꯥꯛꯁꯪꯗ ꯆꯪꯈꯤꯔꯝꯃꯤ꯫ ꯆꯤꯡꯂꯩꯁꯅꯥ ꯃꯥꯒꯤ ꯀꯥ ꯑꯣꯏꯔꯝꯕꯗꯨꯗ ꯆꯪꯂꯛꯂꯒ ꯂꯩꯔꯤꯕ ꯎꯄꯨꯗꯨ ꯍꯥꯡꯗꯣꯛꯂꯒ ꯃꯥꯅ ꯍꯥꯟꯅ ꯁꯦꯠꯂꯝꯕ ꯐꯅꯦꯛ ꯑꯃ ꯂꯧꯊꯣꯛꯂꯒ ꯍꯣꯡꯗꯣꯛꯏ꯫ ꯑꯁꯨꯝ ꯇꯧꯔꯝꯕꯗꯒꯤ ꯋꯥꯈꯜ ꯑꯃ ꯅꯤꯡꯁꯤꯡꯂꯛꯇꯨꯅ ꯅꯥꯀꯟꯗ ꯂꯩꯔꯤꯕ ꯎꯄꯨ ꯑꯗꯨꯒꯤ ꯊꯣꯡꯗꯣ ꯍꯥꯡꯗꯣꯛꯂꯒ ꯄꯣꯠꯁꯛ ꯑꯃ ꯀꯣꯏꯊꯤ ꯊꯤꯔꯝꯃꯤ꯫ ꯃꯆꯤꯟꯗꯁꯨ ꯁꯣꯜꯂꯤ꯫ "ꯑꯩꯕꯨ ꯁꯤꯗꯗꯤ ꯊꯅꯝꯕꯅꯤꯗ꯫ ꯏꯃꯥ ꯍꯣꯏꯅꯒ ꯁꯤꯖꯤꯟꯅꯈ꯭ꯔꯖꯥꯠꯂꯣ? ꯁꯤꯗꯤ ꯁꯤꯖꯤꯟꯅꯔꯝꯃꯣꯏꯗ꯫" ꯑꯁꯨꯝ ꯊꯤꯔꯛꯄꯗ ꯊꯤꯔꯤꯕ ꯄꯣꯠꯁꯛꯇꯨ ꯐꯪꯂꯗꯨꯅ ꯄꯨꯊꯣꯔꯛꯏ꯫ ꯄꯣꯠꯁꯛ ꯑꯗꯨ ꯑꯇꯩ ꯀꯔꯤꯝꯇ ꯅꯠꯇꯦ, ꯅꯣꯡꯃ ꯆꯤꯡꯁꯥꯡꯉꯥꯟꯕꯅ ꯄꯤꯔꯝꯕ ꯁꯥꯇꯤꯟ ꯑꯗꯨꯅꯤ꯫ ꯁꯥꯇꯤꯟꯗꯨꯗ ꯌꯦꯡꯂꯒ ꯇꯞꯅ ꯁꯣꯟꯖꯩ꯫ "ꯁꯥꯇꯤꯟ ꯄꯤꯔꯝꯕ ꯁꯥꯇꯤꯟꯁꯤꯒꯤ ꯃꯄꯨꯗꯣ ꯃꯁꯛ ꯑꯗꯨꯝ ꯈꯪꯈꯤꯗ꯭ꯔꯦꯀꯣ꯫ ꯃꯥ ꯃꯥꯟꯕ ꯃꯃꯥꯏ ꯈꯨꯝꯕ ꯑꯃꯗꯤ ꯑꯗꯨꯝ ꯇꯣꯏꯅ ꯊꯦꯡꯅꯈꯤꯕꯅꯤ꯫ ꯑꯗꯨꯕꯨ ꯑꯩꯅ ꯃꯁꯛꯇꯤ ꯈꯪꯈꯤꯗꯕꯅꯤ꯫" ꯋꯥꯍꯩ ꯈꯔꯗꯨ ꯁꯣꯟꯅ ꯁꯣꯟꯅ ꯁꯥꯇꯤꯟꯗꯨ ꯃꯁꯥꯒꯤ ꯊꯝꯐꯝ ꯑꯗꯨꯗ ꯑꯃꯨꯛ ꯊꯝꯈ꯭ꯔꯒ ꯅꯨꯡꯉꯥꯏꯇꯅ ꯁꯣꯜꯂꯤ꯫ "ꯃꯇꯝ ꯑꯃꯗ ꯏꯉꯥꯎ ꯉꯥꯎꯅ ꯂꯩꯔꯛꯄꯤ ꯑꯩꯁꯦ ꯍꯧꯖꯤꯛꯇꯤ ꯑꯋꯥꯕ ꯀꯌꯥꯅ ꯂꯥꯡꯒꯣꯏ ꯆꯟꯁꯤꯜꯂꯛꯂꯦ꯫" ꯑꯗꯨꯗꯒꯤ ꯆꯥꯛꯁꯪ ꯇꯝꯅ ꯃꯃꯥꯒꯤ ꯃꯅꯥꯛꯇ ꯑꯃꯨꯛ ꯂꯥꯛꯏ꯫ ꯏꯕꯦꯆꯥ ꯃꯆꯥ ꯆꯪꯂꯛꯄ ꯎꯕꯗ, "ꯂꯥꯛꯑꯣ, ꯂꯥꯛꯑꯣ, ꯀꯣꯐꯤꯁꯦ ꯊꯛꯎꯔꯣ ꯂꯥꯛꯑꯣ꯫" ꯆꯤꯡꯂꯩꯁꯅꯥ ꯗꯥꯏꯅꯤꯡ ꯆꯦꯌꯔ ꯑꯃ ꯆꯤꯡꯊꯣꯛꯂꯒ ꯐꯝꯊꯔꯒ ꯇꯞꯅ ꯍꯥꯏꯔꯛꯏ꯫ "ꯏꯄꯥꯗꯤ ꯊꯕꯛ ꯆꯠꯈꯤꯕ꯭ꯔꯥ, ꯏꯃꯥ?" "ꯆꯠꯈꯤꯕꯅꯤ꯫ ꯃꯥꯒꯤ ꯊꯤꯀꯥꯁꯤꯗ ꯇꯣꯛꯂꯣ꯫ ꯍꯧꯖꯤꯛꯇꯤ ꯌꯨꯝꯗ ꯄꯣꯊꯥꯔꯒ ꯂꯩꯌꯨ ꯍꯥꯏꯕꯁꯤꯃꯁꯨ ꯁꯨꯡꯌꯥ ꯌꯥꯗꯦ꯫ ꯍꯣꯔꯦꯟ ꯃꯝꯂꯒꯅꯤ ꯃꯥꯅ ꯍꯜꯂꯛꯀꯗꯧꯔꯤꯕꯁꯦ꯫" "ꯊꯦꯝꯃꯒ ꯑꯗꯨꯝ ꯌꯥꯔꯛꯀꯅꯤꯗ꯫" "ꯌꯥꯕꯕꯨꯗꯤ ꯌꯥꯔꯛꯀꯅꯤ꯫ ꯑꯗꯨ ꯊꯣꯏꯕꯤ, ꯅꯪꯕꯨ ꯑꯌꯨꯛ ꯑꯣꯏꯅ ꯂꯥꯛꯄ ꯌꯥꯗ꯭ꯔꯣ ꯃꯤ?" ꯆꯤꯡꯂꯩꯁꯅꯥ ꯀꯣꯐꯤꯗꯨ ꯊꯛꯅ ꯊꯛꯅ, "ꯃꯊꯪꯗ ꯑꯣꯏꯅ ꯂꯥꯛꯑꯒꯦ꯫ ꯑꯩꯁꯨ ꯌꯨꯝꯗ ꯂꯥꯛꯅꯤꯡꯕꯗꯤ ꯀꯨꯏꯔꯕꯅꯤ꯫ ꯇꯟꯖꯥ ꯆꯥꯗꯗꯅ ꯑꯗꯨꯝ ꯂꯥꯛꯇꯕ꯫ ꯑꯗꯣ ꯉꯁꯤꯗꯤ ꯇꯟꯖꯥ ꯆꯥꯔꯤꯉꯩꯁꯤꯗ ꯋꯥꯔꯤ ꯁꯥꯔꯨꯔꯒꯦ ꯍꯥꯏꯗꯅ ꯍꯦꯛꯇ ꯂꯥꯛꯏꯅꯦ, ꯏꯃꯥ꯫ ꯑꯗꯨꯕꯣꯕ, ꯏꯕꯨꯡꯉꯣꯒ ꯏꯃꯥꯁꯤꯒꯁꯨ ꯄꯨꯟꯅ ꯌꯧꯔꯛꯑꯗꯤ ꯆꯥꯛ ꯆꯔꯥ ꯑꯃ ꯆꯥꯃꯤꯟꯅꯕꯅ ꯐꯩꯗꯅꯗꯣ꯫" ꯍꯟꯗꯛꯇꯤ ꯆꯤꯡꯂꯩꯁꯅꯥꯅ ꯇꯞꯅ ꯃꯃꯥꯕꯨ ꯀꯧꯗꯨꯅ ꯍꯥꯏꯔꯛꯏ, "ꯏꯃꯥ, ꯑꯩ ꯀꯩꯅꯣꯝꯇ ꯍꯥꯏꯒꯦꯅ꯫" "ꯍꯩꯃꯥ, ꯏꯆꯥꯅ ꯍꯥꯏꯅꯤꯡꯕꯗꯣ ꯏꯃꯥꯗ ꯀꯣꯛ ꯀꯣꯏꯗꯅ ꯍꯥꯏꯌꯨꯅꯦ, ꯀꯣꯏꯊꯣꯛꯇꯅ ꯂꯩꯒꯅꯨ꯫ ꯅꯍꯥꯟ ꯗꯣꯛꯇꯔ ꯌꯦꯡꯂꯨꯕꯗꯨꯅ ꯀꯔꯤ ꯍꯥꯏꯔꯛꯑꯕ? ꯑꯗꯨꯁꯨ ꯏꯃꯥꯗ ꯇꯝꯃꯨ꯫" ꯆꯤꯡꯂꯩꯁꯅꯥꯅ ꯍꯥꯏꯅꯤꯡꯂꯤꯕꯗꯨ ꯁꯠ ꯍꯦꯛꯇ ꯍꯥꯏꯗꯣꯛꯄ ꯉꯝꯂꯝꯗꯦ꯫ ꯃꯆꯥꯒꯤ ꯃꯇꯧꯗꯨ ꯈꯪꯂꯗꯨꯅ ꯃꯃꯥ ꯑꯣꯏꯔꯤꯕꯤ ꯏꯕꯦꯆꯥꯅ ꯇꯞꯅ, "ꯏꯆꯥ ꯊꯣꯏꯕꯤ, ꯅꯪꯅ ꯍꯥꯏꯅꯤꯡꯂꯤꯕꯗꯨ ꯏꯃꯥꯗ ꯀꯣꯏꯗꯅ ꯑꯗꯨꯝ ꯍꯥꯏꯌꯨꯅꯦ꯫" ꯆꯤꯡꯂꯩꯁꯅꯥ ꯈꯣꯟꯖꯦꯜꯗꯨ ꯇꯅꯤꯛ ꯇꯅꯤꯛ ꯍꯥꯏꯔꯛꯂꯝꯃꯤ, "ꯏꯃꯥ, ꯑꯩꯁꯦ ꯑꯃꯨꯛ ꯍꯟꯅ ꯃꯃꯥ ꯑꯣꯏꯕ ꯌꯥꯔꯔꯣꯏ꯫ ꯗꯣꯛꯇꯔꯅ ꯑꯩꯒꯤ ꯑꯉꯥꯡꯈꯥꯎꯗ ꯑꯄꯣꯝꯕ ꯑꯃ ꯂꯩꯔꯦ꯫ ꯑꯣꯄꯔꯦꯁꯟ ꯇꯧꯔꯒ ꯑꯉꯥꯡꯈꯥꯎ ꯂꯧꯊꯣꯛꯇ꯭ꯔꯒꯗꯤ ꯈꯨꯗꯣꯡ ꯊꯤꯅꯤꯡꯉꯥꯏ ꯑꯣꯏꯅꯤꯅ ꯍꯥꯏ꯫" ꯅꯥꯏꯇꯣꯝ ꯄꯣꯛꯆꯕꯤ ꯃꯆꯥ ꯅꯤꯉꯣꯜꯅ ꯍꯥꯏꯔꯛꯂꯤꯕ ꯋꯥꯗꯨ ꯇꯥꯕꯗ ꯃꯃꯥ ꯑꯣꯏꯔꯤꯕꯤ ꯏꯕꯦꯆꯥꯗꯤ ꯉꯛꯄꯅ ꯈꯝ ꯊꯦꯡꯂꯦ꯫ ꯀꯣꯛꯊꯛꯇ ꯕ꯭ꯔꯖ ꯇꯥꯔꯛꯄꯒ ꯄꯥꯡꯈꯛ ꯑꯣꯏꯈ꯭ꯔꯦ꯫ ꯃꯃꯤꯠ ꯃꯅꯥ ꯆꯞ ꯌꯨꯡꯅ ꯋꯥꯍꯩ ꯑꯃ ꯐꯥꯎꯕ ꯍꯥꯏꯗ ꯃꯆꯥꯅꯨꯄꯤꯗ ꯉꯛꯅ ꯌꯦꯡꯗꯨꯅ ꯂꯩꯔꯤ꯫ ꯆꯤꯡꯂꯩꯁꯅꯥꯁꯨ ꯋꯥ ꯃꯈꯥ ꯇꯥꯏ꯫ "ꯋꯥꯐꯝꯁꯦ ꯍꯥꯟꯅꯅ ꯏꯃꯥꯗ ꯃꯥꯡꯖꯧꯅꯅ ꯈꯪꯍꯜꯂꯛꯇꯦ ꯍꯥꯏꯗꯅ ꯑꯩꯕꯨ ꯋꯥꯔꯧꯒꯅꯨ꯫" ꯏꯕꯦꯆꯥ ꯅꯨꯡꯉꯥꯏꯇꯕ ꯁꯛꯐꯝꯒ ꯂꯣꯏꯅꯅ ꯃꯃꯤꯠꯇ ꯃꯄꯤ ꯁꯤꯟꯊꯅ ꯍꯥꯏꯔꯛꯏ, "ꯑꯩꯒꯤ ꯏꯆꯥꯒꯤ ꯂꯥꯏꯕꯛꯁꯤꯕꯨ ꯑꯁꯨꯛ ꯊꯤꯅ ꯇꯝꯂꯝꯂꯤꯁꯤ ꯀꯔꯤꯒꯤꯅꯣ? ꯅꯠꯇꯦ, ꯑꯉꯥꯡꯈꯥꯎꯗꯨ ꯂꯧꯊꯣꯛꯇ꯭ꯔꯒꯗꯤ ꯏꯌꯥꯃꯛ ꯌꯥꯗꯦ ꯍꯥꯏꯕ꯭ꯔꯣ ꯃꯣꯏꯕꯣ? ꯃꯦꯗꯤꯀꯦꯜ ꯁꯥꯏꯟꯁꯅ ꯑꯁꯨꯛ ꯆꯥꯎꯈꯠꯂꯕ ꯃꯇꯝꯁꯤꯗ ꯀꯔꯤꯒꯤꯅꯣ ꯃꯈꯣꯏꯅ ꯑꯗꯨꯝꯅ ꯍꯥꯏꯔꯤꯗꯨꯕꯣ? ꯍꯤꯗꯥꯛ ꯂꯥꯡꯊꯛꯅ ꯐꯍꯜꯂꯛꯄ ꯉꯝꯃꯣꯏ ꯍꯥꯏꯔꯤꯕ꯭ꯔꯥ ꯏꯃꯦ? ꯏꯆꯥꯗꯨꯅ ꯂꯥꯏꯕꯛꯁꯤꯗ ꯍꯤꯡꯗꯨꯅ ꯂꯩꯔꯝꯂꯒꯗꯤ ꯁꯤ ꯌꯧꯅꯁꯨ ꯋꯥꯔꯝꯂꯣꯏꯗꯕꯅꯤ ꯏꯃꯥ꯫ ꯏꯆꯥꯗꯣ ꯑꯩꯅ ꯆꯦꯛꯁꯤꯜꯍꯧꯗꯕꯗꯒꯤ ꯇꯥꯏꯕꯪ ꯃꯄꯨ ꯃꯥꯅ ꯃꯃꯥ ꯑꯩꯒꯤ ꯐꯩꯕꯨꯛ ꯃꯅꯨꯡꯗꯒꯤ ꯏꯆꯥꯕꯨ ꯁꯦꯜꯂꯒ ꯄꯨꯕꯤꯈꯤꯕꯅꯤ꯫ ꯃꯃꯥ ꯑꯣꯏꯕꯤ ꯑꯩꯒꯤ ꯏꯊꯥꯗ ꯅꯨꯡꯁꯤꯅ ꯏꯆꯥꯕꯨ ꯀꯣꯟꯖꯕ ꯐꯥꯎꯕ ꯑꯩꯅ ꯐꯪꯈꯤꯗꯕꯅꯤ ꯏꯃꯥ꯫" ꯑꯁꯤ ꯍꯥꯏꯔꯒ ꯆꯤꯡꯂꯩꯁꯅꯥ ꯍꯤꯛ ꯍꯤꯛ ꯂꯥꯎꯅ ꯀꯞꯊꯣꯔꯛꯏ꯫ ꯏꯕꯦꯟꯆꯥ ꯃꯆꯥꯕꯨ ꯀꯣꯟꯁꯤꯟꯕꯤꯔꯒ ꯇꯞꯅ ꯊꯦꯝꯖꯤꯟꯕꯤ꯫ "ꯏꯆꯥ ꯊꯣꯏꯕꯤ, ꯅꯁꯥꯅ ꯅꯁꯥꯗ ꯅꯔꯥꯜ ꯄꯤꯁꯟꯅꯕ ꯍꯣꯠꯅꯒꯅꯨ꯫ ꯃꯁꯤꯗꯤ ꯂꯥꯏꯕꯛꯀꯤꯅꯤ ꯍꯥꯏꯅ ꯈꯟꯗꯣꯛ꯫ ꯏꯁꯨꯗꯣ ꯑꯩꯈꯣꯏꯁꯨ ꯅꯨꯡꯁꯤ, ꯑꯗꯨꯕꯨ ꯑꯩꯈꯣꯏꯒꯤ ꯑꯣꯏꯌꯨ ꯍꯥꯏꯕꯗꯤ ꯇꯝꯂꯝꯗ꯭ꯔꯕꯅꯤ꯫ ꯗꯣꯂꯥꯟ ꯑꯗꯨꯗꯒꯤ ꯑꯣꯟꯊꯔꯛꯂꯒꯁꯨ ꯊꯥ 7 ꯃꯄꯨꯡ ꯐꯥꯔꯕ ꯏꯁꯨꯗꯨꯃꯗꯤ ꯀꯟꯕ ꯉꯝꯕꯅꯤ ꯍꯥꯏꯅ ꯈꯟꯈꯤꯕꯅꯤ꯫ ꯑꯗꯨꯕꯨ ꯅꯨꯡꯁꯤꯔꯕ ꯏꯁꯨ ꯑꯗꯨꯒꯤ ꯆꯦꯡ ꯂꯩꯇꯕꯅ ꯇꯥꯏꯕꯪ ꯐꯥꯎꯕ ꯉꯝꯈꯤꯗꯕꯅꯤꯅꯦ꯫" ꯁꯣꯔ ꯃꯄꯤ ꯑꯃ ꯍꯣꯟꯗꯣꯛꯂꯒ ꯃꯈꯥ ꯑꯃꯨꯛ ꯇꯥꯔꯦ꯫ "ꯑꯗꯨꯕꯨꯅꯦ ꯊꯣꯏꯕꯤ, ꯏꯆꯥꯅ ꯑꯃꯨꯛ ꯍꯟꯅ ꯃꯃꯥ ꯑꯣꯏꯕ ꯐꯪꯂꯔꯣꯏ ꯍꯥꯏꯕꯁꯤꯃꯗꯤ ꯏꯃꯥꯅ ꯊꯥꯖꯕ ꯉꯝꯗꯦꯅꯦ꯫" ꯋꯥꯍꯩꯁꯦ ꯍꯥꯏꯔꯒ ꯃꯃꯥ ꯑꯣꯏꯔꯤꯕ ꯏꯕꯦꯆꯥꯁꯨ ꯃꯃꯤꯠꯇꯒꯤ ꯃꯄꯤ ꯁꯤꯟꯊꯩ꯫ ꯆꯪꯂꯩꯁꯅꯥꯁꯨ ꯀꯞꯇꯨꯅ, "ꯏꯃꯥ, ꯑꯊꯨꯕꯗ ꯑꯣꯄꯔꯦꯁꯟ ꯇꯧꯔꯒ ꯑꯩꯒꯤ ꯑꯉꯥꯡ ꯈꯥꯎꯗꯣ ꯂꯧꯊꯣꯛꯈ꯭ꯔꯅꯤ, ꯏꯃꯥ꯫" ꯏꯕꯦꯆꯥ ꯁꯤꯟꯊꯔꯝꯕ ꯃꯄꯤꯗꯨ ꯇꯩꯊꯣꯛꯂꯒ ꯇꯍꯥ ꯇꯍꯥ ꯍꯥꯏꯔꯛꯏ, "ꯏꯕꯨꯡꯉꯣꯒ ꯏꯅꯝꯁꯤꯒꯅꯗꯤ ꯀꯔꯤ ꯀꯔꯤ ꯍꯥꯏꯔꯤꯕ?" ꯆꯤꯡꯂꯩꯁꯅꯥ ꯀꯞꯅꯤꯡꯕ ꯑꯗꯨꯕꯨ ꯋꯥꯅ ꯈꯥꯡꯖꯤꯜꯂꯒ, "ꯌꯥꯝꯕꯨꯡꯅꯗꯤ ꯑꯉꯥꯡ ꯑꯃ ꯌꯣꯛꯁꯤꯅ ꯍꯥꯏꯔꯤ꯫ ꯏꯃꯥꯁꯤꯅꯗꯤ ꯏ ꯃꯔꯤ ꯅꯠꯇꯕ ꯃꯥꯒꯤ ꯃꯁꯨ ꯑꯣꯏꯕ ꯄꯥꯝꯗꯦ꯫ ꯑꯗꯨꯅ ꯑꯅꯧꯕ ꯃꯧ ꯑꯃ ꯊꯤꯒꯅꯤꯅ ꯍꯥꯏꯔꯤ꯫" ꯃꯆꯥꯅ ꯍꯥꯏꯔꯛꯂꯤꯕ ꯋꯥꯗꯨ ꯇꯥꯕꯗ ꯏꯕꯦꯆꯥ ꯁꯥꯎꯅꯤꯡꯕꯅ ꯂꯣꯏꯈ꯭ꯔꯦ꯫ ꯈꯣꯟꯖꯦꯜ ꯈꯔ ꯋꯥꯡꯅ ꯍꯥꯏꯔꯛꯏ, "ꯀꯔꯤ? ꯏꯅꯝꯁꯤꯃꯛꯅ ꯑꯗꯨꯝꯅ ꯍꯦꯛ ꯍꯥꯏꯕ? ꯑꯗꯨ ꯄꯨꯛꯆꯦꯜ ꯄꯤꯛꯄ ꯋꯥꯉꯥꯡ꯫ ꯃꯃꯥ ꯃꯄꯥ ꯑꯩꯈꯣꯏ ꯑꯃ ꯏꯆꯥꯎ ꯆꯥꯎꯅ ꯂꯩꯔꯤꯉꯩ ꯏꯆꯥ ꯅꯤꯉꯣꯜꯕꯨ ꯀꯔꯤꯁꯨ ꯂꯩꯇꯅ ꯈꯟꯕꯗꯤ ꯌꯥꯔꯣꯏ꯫ ꯐꯩ, ꯅꯄꯥꯒ ꯑꯩꯒ ꯍꯌꯦꯡꯃꯛ ꯂꯥꯛꯀꯅꯤ꯫" "ꯏꯃꯥ, ꯑꯩꯒꯤ ꯃꯔꯝꯒꯤꯗꯃꯛꯇ ꯏꯔꯥꯡ ꯊꯣꯛꯄꯗꯤ ꯅꯆꯥ ꯄꯥꯝꯗꯦ꯫ ꯃꯨꯟꯅ ꯈꯟꯊꯧꯔꯒꯗꯤ ꯏꯃꯥꯁꯤꯒꯤ ꯈꯣꯡꯊꯥꯡꯁꯦ ꯑꯆꯨꯝꯕꯅꯤ꯫ ꯑꯗꯨꯝꯅ ꯈꯛ ꯇꯧꯒꯅꯨ, ꯏꯃꯥ꯫" "ꯅꯪꯒꯤ ꯅꯄꯨꯔꯣꯏꯕꯅ ꯂꯝꯂꯥꯟꯕꯤ ꯑꯃꯒ ꯄꯨꯟꯁꯤ ꯂꯩꯄꯨꯟ ꯁꯦꯝꯈꯤꯕꯗꯨꯔꯣ ꯅꯪꯅ ꯄꯥꯝꯂꯤꯕꯁꯦ?" ꯆꯦꯡꯂꯩꯁꯅꯥꯁꯨ ꯀꯞꯂꯤ ꯀꯞꯂꯤ ꯊꯋꯥꯏ ꯆꯥꯛꯅ ꯍꯥꯏꯔꯛꯂꯝꯃꯤ, "ꯏꯃꯥ, ꯀꯔꯝꯕ ꯅꯨꯄꯤꯅ ꯃꯥꯒꯤ ꯃꯄꯨꯔꯣꯏꯕꯅ ꯂꯝꯂꯥꯟꯕꯤ ꯑꯃꯒ ꯄꯨꯟꯁꯤ ꯂꯩꯄꯨꯟ ꯁꯦꯝꯈꯤꯕ ꯄꯥꯝꯒꯅꯤ? ꯑꯗꯨꯕꯨ ꯏꯃꯥ, ꯅꯆꯥꯅ ꯃꯄꯣꯛ ꯊꯤꯔꯕꯤ ꯑꯃ ꯑꯣꯏꯔꯨꯕꯒꯤ ꯑꯩꯅ ꯀꯩꯁꯨ ꯇꯧꯕ ꯉꯝꯂꯣꯏꯌꯦ꯫ ꯄꯨꯝꯅꯃꯛꯀꯤ ꯌꯥꯏꯐꯅꯕ ꯑꯩꯅ ꯑꯩꯒꯤ ꯅꯨꯡꯁꯤꯔꯕ ꯏꯄꯨꯔꯣꯏꯕꯕꯨ ꯀꯠꯊꯣꯛꯄ ꯇꯥꯕꯅꯤ, ꯏꯃꯥ꯫ ꯑꯗꯨꯕꯨ ꯑꯗꯨꯕꯨ ꯏꯃꯥ, ꯌꯥꯝꯕꯨꯡꯁꯦ ꯑꯃꯨꯛ ꯍꯟꯅ ꯂꯨꯍꯣꯡꯉꯣ ꯍꯥꯏꯔꯒꯗꯤ ꯃꯥ ꯌꯥꯔꯛꯑꯣꯏ ꯍꯥꯏꯕ ꯅꯆꯥꯅ ꯃꯨꯟꯅ ꯈꯪꯉꯤ꯫ ꯑꯗꯨꯒ ꯌꯥꯝꯕꯨꯡꯅ ꯁꯨꯝ ꯌꯥꯗ꯭ꯔꯒꯗꯤ ꯏꯃꯥꯁꯤꯅ ꯑꯩꯕꯨꯁꯨ ꯂꯥꯟꯅ ꯂꯧꯈꯤꯅꯤ, ꯏꯃꯥ꯫ ꯏꯃꯥꯒꯤ ꯊꯣꯏꯕꯤ꯫